ꯃꯤꯠꯌꯦꯡ ꯇꯥꯕꯤꯔꯨꯕ ꯄꯨꯝꯅꯃꯛꯄꯨ ꯑꯍꯥꯟꯕꯃꯛꯇꯗ ꯇꯔꯥꯝꯅ ꯑꯣꯛꯆꯔꯤ꯫ ꯖꯍꯦꯔꯥ ꯁꯥꯕꯤ ꯍꯥꯏꯅ ꯃꯤꯌꯥꯝꯅ ꯈꯪꯅꯔꯤꯕꯤ ꯐꯤꯂꯝ ꯑꯦꯛꯇ꯭ꯔꯦꯁ ꯔꯣꯃꯤꯇꯥ ꯑꯏꯕ ꯅꯥꯅꯤ ꯊꯤꯕꯗ ꯋꯥꯠꯄꯒꯤꯅꯤ ꯄꯣꯛꯄꯗꯒꯤ ꯂꯣꯏꯅꯔꯛꯂꯕ ꯑꯥꯔꯠꯀꯤ ꯃꯇꯤꯛ ꯃꯌꯥꯏ ꯆꯦꯟꯕ ꯆꯦꯟꯕꯤ ꯀꯌꯥ ꯂꯝꯗꯝ ꯑꯁꯤꯗ ꯋꯥꯠꯇꯅ ꯂꯩꯔꯤꯕꯅꯤ꯫ ꯂꯣꯏꯅꯔꯛꯄ ꯃꯇꯤꯛ ꯃꯌꯥꯏ ꯍꯥꯏꯕ ꯑꯁꯤ ꯀꯩꯗꯧꯅꯨꯡꯗ ꯂꯣꯠꯁꯤꯟꯗꯨꯅ ꯊꯝꯕ ꯉꯝꯕꯗꯤ ꯅꯠꯇꯦ꯫ ꯅꯣꯡꯃ ꯅꯠꯇ꯭ꯔꯒ ꯅꯣꯡꯃꯗꯤ ꯁꯣꯏꯗꯅ ꯃꯊꯤ ꯐꯣꯡꯂꯛꯀꯅꯤ꯫ ꯃꯗꯨ ꯃꯤꯌꯥꯝ ꯃꯥꯡꯗ ꯑꯣꯏꯗꯕꯗꯤ ꯌꯥꯏ, ꯃꯌꯨꯝꯗ ꯃꯊꯟꯇ ꯂꯩꯕꯗ, ꯋꯥꯈꯜꯗ ꯃꯀꯥ ꯂꯝꯂꯛꯄꯗ, ꯃꯁꯥꯗ ꯍꯩꯅꯤꯡꯕ ꯐꯥꯎꯔꯛꯄꯗ, ꯏꯁꯩꯒꯤ ꯑꯣꯏꯔꯒꯅ ꯏꯁꯩ ꯉꯪꯊꯣꯔꯛꯄꯗ, ꯑꯦꯛꯇꯤꯡ ꯑꯣꯏꯔꯕꯁꯨ ꯃꯤꯇꯧ ꯇꯝꯕꯗꯅꯤ ꯈꯪꯗꯦ, ꯑꯃꯗ ꯍꯦꯛꯇ ꯖꯒꯣꯏꯗꯕꯨ ꯑꯣꯏꯔꯁꯨ ꯇꯥꯟꯊꯥ ꯊꯥꯕꯗꯕꯨ ꯑꯣꯏꯔꯕꯁꯨ ꯁꯣꯏꯗꯅ ꯃꯍꯥꯛꯀꯤ ꯃꯅꯨꯡꯗ ꯂꯩꯔꯤꯕ ꯑꯗꯨ ꯃꯌꯥꯝꯒ ꯃꯥꯟꯅꯗꯕ ꯃꯑꯣꯡꯗ ꯍꯦꯛꯇ ꯐꯨꯗꯣꯔꯛꯄ ꯑꯁꯤ ꯆꯠꯅꯩ꯫ ꯃꯇꯝ ꯑꯗꯨꯗ ꯃꯁꯥꯗ ꯄꯛꯁꯤꯟꯗꯨꯅ ꯂꯩꯔꯕ ꯑꯣꯏꯕꯅ ꯃꯍꯥꯛꯀꯤꯗꯤ ꯑꯄꯥꯝꯕ ꯂꯩꯔꯤꯕꯅꯤ꯫ ꯑꯗꯨꯕꯨ ꯑꯍꯜ ꯂꯃꯟꯁꯤꯡ, ꯃꯃꯥ ꯃꯄꯥ ꯑꯣꯏꯕꯁꯤꯡ ꯑꯁꯤꯅ ꯅꯤꯡꯊꯤꯅ ꯌꯣꯛꯈꯠꯄꯤꯗꯨꯅ ꯁꯦꯝꯕꯤ ꯁꯥꯕꯤꯕ ꯍꯥꯏꯕꯁꯤ ꯃꯊꯧ ꯇꯥꯏ꯫ ꯂꯥꯏꯔꯤꯛ ꯈꯤꯇꯪ ꯐꯔꯛꯄ ꯑꯉꯥꯡ ꯑꯗꯨꯕꯨꯗꯤ ꯗꯣꯛꯇꯔ, ꯏꯟꯖꯤꯅꯤꯌꯔꯅꯆꯤꯡꯕ ꯑꯣꯏꯅꯕ ꯀꯟꯅ ꯍꯦꯛꯇ ꯍꯣꯠꯅꯕꯤꯕ, ꯑꯥꯔꯠꯀꯤ ꯂꯝꯗ ꯈꯤꯇꯪ ꯄꯥꯝꯖꯔꯛꯄ ꯍꯩꯖꯔꯛꯄ ꯑꯉꯥꯡꯁꯤꯡꯗꯅ ꯀꯩ ꯀꯥꯟꯅꯕ ꯑꯥꯔꯠ ꯇꯧꯔꯒ ꯍꯤꯡꯕ ꯌꯥꯄꯣꯠꯇꯦ ꯍꯥꯏꯗꯨꯅ ꯌꯩꯁꯤꯟꯗꯨꯅ ꯍꯦꯛ ꯊꯝꯕꯤꯕꯁꯤ ꯑꯩꯈꯣꯏꯒꯤ ꯂꯝꯁꯤꯗ ꯌꯥꯝꯅ ꯇꯣꯏꯅ ꯊꯣꯛꯄ ꯋꯥꯅꯤ꯫ ꯃꯁꯤꯗꯤ ꯑꯅꯧꯕ ꯅꯠꯇꯦ꯫ ꯃꯁꯤꯒꯤ ꯀꯟꯁꯦꯞꯆꯨꯑꯦꯜ ꯐꯤꯂꯤꯡ ꯑꯁꯤ ꯍꯣꯡꯗꯣꯛꯇꯨꯅ ꯑꯉꯥꯡ ꯑꯗꯨꯒꯤ ꯃꯁꯥꯗ ꯂꯩꯔꯤꯕ ꯇꯦꯂꯦꯟꯁꯤꯡ ꯑꯗꯨ ꯅꯤꯡꯊꯤꯅ ꯌꯣꯛꯈꯠꯄꯤꯕ ꯃꯊꯧ ꯇꯥꯏ ꯍꯥꯏꯕꯁꯤ ꯊꯝꯖꯅꯤꯡꯏ꯫ ꯊꯣꯉꯥꯝ ꯅꯤꯡꯉꯣꯜ ꯅꯥꯎꯔꯣꯏꯕꯝ ꯑꯣꯡꯕꯤ ꯔꯣꯃꯤꯇꯥ ꯈꯨꯔꯥꯏ ꯃꯣꯏꯔꯥꯡ ꯀꯝꯄꯨ ꯏꯝꯐꯥꯜ ꯏꯁ ꯗꯤꯁꯇ꯭ꯔꯤꯛꯇ ꯄꯣꯛꯈꯤ꯫ ꯑꯄꯣꯛꯄꯒꯤ ꯃꯤꯡꯅ ꯂꯩꯈꯤꯗ꯭ꯔꯕ ꯊꯣꯉꯥꯝ ꯁꯥꯃꯨ ꯑꯗꯨꯒ ꯑꯄꯣꯛꯄꯒꯤ ꯃꯤꯡꯅ ꯊꯣꯉꯥꯝ ꯑꯣꯡꯕꯤ ꯏꯉꯦꯂꯩ ꯀꯧꯏ꯫ ꯃꯆꯤꯟ ꯃꯅꯥꯎ 3ꯅꯤ, ꯅꯨꯄꯥ 4 ꯅꯨꯄꯤ 2ꯅꯤ꯫ ꯃꯗꯨꯒꯤ ꯃꯅꯨꯡꯗ ꯔꯣꯃꯤꯇꯥꯅ ꯈ꯭ꯋꯥꯏꯗꯒꯤ ꯑꯍꯜꯅꯤ꯫ ꯃꯆꯤꯟ ꯃꯅꯥꯎꯁꯤꯡꯒꯤ ꯃꯅꯨꯡꯗ ꯃꯅꯥꯎ ꯅꯨꯄꯤ ꯏꯇꯣꯟ ꯇꯣꯟꯕꯤ ꯔꯟꯖꯅꯥ ꯅꯠꯇꯅ ꯑꯇꯩꯗꯤ ꯑꯥꯔꯠꯀꯤ ꯂꯝꯗ ꯀꯅꯥꯃꯠꯇꯅ ꯃꯁꯛ ꯊꯣꯛꯅ ꯌꯥꯎꯔꯛꯇꯦ꯫ ꯃꯅꯥꯎ ꯅꯨꯄꯤ ꯔꯟꯖꯅꯥꯁꯨ ꯃꯇꯦꯛ ꯑꯃ ꯃꯅꯤꯄꯨꯔꯤ ꯗꯤꯖꯤꯇꯦꯜ ꯐꯤꯂꯝ ꯀꯌꯥꯗ ꯌꯥꯝꯅ ꯃꯥꯏ ꯄꯥꯛꯅ ꯃꯦꯟ ꯔꯣꯜ ꯂꯧꯗꯨꯅ ꯐꯤꯂꯝ ꯀꯌꯥ ꯑꯃ ꯀꯨꯝꯂꯛꯈꯤ꯫ ꯃꯤꯌꯥꯝꯅꯁꯨ ꯌꯥꯝꯅ ꯄꯥꯝꯅꯕꯤ ꯑꯃ ꯑꯣꯏꯈꯤ꯫ ꯑꯗꯨꯕꯨ ꯌꯨꯝꯕꯥꯜ ꯂꯝꯕꯤꯗ ꯆꯪꯈꯤꯕꯗꯒꯤꯗꯤ ꯃꯍꯥꯛꯀꯤ ꯑꯅꯧꯕ ꯐꯤꯂꯝ ꯀꯨꯝꯂꯛꯄꯒꯤ ꯄꯥꯎꯗꯤ ꯇꯥꯈꯤꯗ꯭ꯔꯦ꯫ ꯀꯨꯝꯂꯛꯈꯤꯒꯅꯤ ꯍꯥꯏꯅꯗꯤ ꯊꯥꯖꯔꯤ꯫ ꯔꯣꯃꯤꯇꯥ ꯀꯨꯝꯖꯥ 2004ꯗ ꯏꯔꯣꯏꯁꯦꯝꯕ ꯃꯌꯥ ꯂꯩꯀꯥꯏꯗ ꯂꯩꯕ ꯅꯥꯎꯔꯣꯏꯕꯝ ꯁꯨꯕꯥꯁ ꯆꯟꯗ꯭ꯔꯒ ꯂꯣꯏꯅꯅ ꯌꯨꯝꯕꯥꯜ ꯂꯝꯕꯤꯗ ꯈꯣꯡ ꯊꯥꯡꯖꯤꯟꯃꯤꯟꯅꯔꯛꯈꯤ꯫ ꯍꯧꯖꯤꯛꯇꯤ ꯃꯆꯥ 3, ꯅꯨꯄꯥ 1 ꯅꯨꯄꯤ 2ꯒꯤ ꯃꯃꯥ ꯑꯣꯏꯗꯨꯅ ꯌꯨꯝꯕꯨꯔꯦꯝꯕꯤ ꯑꯃꯒꯤ ꯆꯥꯎꯔꯕ ꯊꯧꯗꯥꯡ ꯑꯗꯨ ꯀꯣꯛꯊꯣꯛꯅꯗꯨꯅ ꯂꯩꯔꯤ꯫ ꯔꯣꯃꯤꯇꯥꯅ ꯐꯤꯂꯝꯒꯤ ꯂꯝꯗ ꯈꯣꯡ ꯊꯥꯡꯖꯤꯜꯂꯛꯄ ꯃꯇꯝꯗ ꯃꯥꯒꯤ ꯃꯧꯄ꯭ꯋꯥꯁꯤꯡ ꯑꯃꯗꯤ ꯏꯃꯨꯡ ꯃꯅꯨꯡꯒꯤ ꯃꯤꯑꯣꯏ ꯄꯨꯝꯅꯃꯛꯅ ꯃꯍꯥꯛꯄꯨ ꯌꯥꯝꯅ ꯄꯨꯛꯅꯤꯡ ꯊꯧꯒꯠꯄꯤꯈꯤ꯫ ꯑꯗꯨꯕꯨ ꯊꯣꯏꯗꯣꯛꯅ ꯂꯩꯉꯥꯛꯀꯤ ꯊꯕꯛ ꯐꯪꯗꯨꯅ ꯊꯥꯒꯤ ꯂꯦꯞꯇꯕ ꯏꯟꯀꯝ ꯂꯥꯛꯄ ꯑꯃꯗꯤ ꯑꯣꯏꯗ꯭ꯔꯤ꯫ ꯃꯅꯤꯄꯨꯔꯤ ꯐꯤꯂꯝ ꯖꯍꯦꯔꯥ ꯍꯥꯏꯕ ꯑꯁꯤꯗ ꯇꯥꯏꯇꯜ ꯔꯣꯜ ꯀꯨꯝꯈꯤꯕꯤ ꯔꯣꯃꯤꯇꯥ ꯂꯩꯀꯥꯏꯒꯤ ꯀꯅꯥꯃꯠꯇꯅ ꯃꯍꯥꯛ ꯆꯥꯎꯔꯛꯂꯒ ꯐꯤꯂꯝ ꯀꯨꯝꯂꯛꯀꯅꯤ, ꯃꯁꯛ ꯅꯥꯏꯕ ꯑꯃ ꯁꯣꯏꯗꯅ ꯑꯣꯏꯔꯛꯀꯅꯤ ꯍꯥꯏꯕꯁꯤ ꯀꯅꯥꯅꯁꯨ ꯊꯥꯖꯅꯈꯤꯗꯦ꯫ ꯃꯍꯥꯛ ꯃꯁꯥꯃꯛꯅꯁꯨ ꯑꯁꯨꯝꯅ ꯑꯣꯏꯔꯛꯀꯅꯤ ꯍꯥꯏꯕ ꯅꯣꯡꯃꯇ ꯈꯜꯂꯨꯗꯦ꯫ ꯑꯗꯨꯕꯨ ꯃꯍꯥꯛ ꯃꯁꯥꯗ ꯄꯣꯛꯂꯛꯄꯗꯒꯤ ꯂꯣꯏꯅꯔꯛꯄ ꯐꯣꯡꯗꯣꯛꯇꯕ ꯃꯇꯤꯛ ꯃꯌꯥꯏ ꯑꯃ ꯆꯦꯜꯂꯝꯕ ꯑꯗꯨꯃꯛꯅ ꯑꯉꯥꯡ ꯑꯣꯏꯔꯤꯉꯩꯗꯒꯤ ꯍꯧꯅ ꯊꯣꯏꯗꯣꯛꯅ ꯑꯥꯔꯠ ꯀꯔꯤꯅꯣ ꯈꯪꯖꯗꯅ ꯁ꯭ꯀꯨꯜꯒꯤ ꯇꯤꯆꯔꯁ ꯗꯦꯅꯆꯤꯡꯕ ꯊꯧꯔꯝꯁꯤꯡꯗ ꯏꯁꯩ ꯁꯛꯄ, ꯖꯒꯣꯏ ꯁꯥꯕ ꯍꯦꯛ ꯌꯥꯎꯔꯛꯏ꯫ ꯃꯤꯃꯥꯡ ꯊꯣꯛꯇꯨꯅ ꯄꯥꯔꯐꯣꯔꯃꯦꯟꯁ ꯃꯆꯥ ꯃꯆꯥ ꯄꯤꯕ ꯍꯧꯔꯛꯈꯤ꯫ ꯃꯃꯩꯊꯪꯗ ꯂꯩꯀꯥꯏꯒꯤ ꯈꯨꯜꯒꯤ ꯂꯥꯏ ꯍꯔꯥꯎꯕꯗ ꯄꯥꯡꯊꯣꯛꯄ ꯌꯥꯏꯊꯤꯡ ꯀꯣꯅꯨ ꯀꯧꯕ ꯗꯥꯟꯁ ꯗ꯭ꯔꯃꯥꯗ ꯃꯌꯥꯝ ꯃꯔꯛꯇ ꯌꯥꯎꯁꯤꯟꯗꯨꯅ ꯖꯒꯣꯏ ꯁꯥꯕ, ꯑꯦꯛꯇꯤꯡ ꯇꯧꯕ ꯍꯧꯔꯛꯈꯤ꯫ ꯑꯗꯨꯃꯛꯅ ꯑꯥꯔꯠ ꯇꯧꯔꯒꯦ ꯍꯥꯏꯅ ꯍꯦꯛꯇꯃꯛ ꯆꯪꯕꯃꯛꯇꯤ ꯅꯠꯈꯤꯗꯦ꯫ ꯃꯗꯨ ꯂꯣꯏꯔꯕ ꯃꯇꯨꯡꯗ ꯀꯔꯤꯁꯨ ꯇꯧꯗꯅ ꯑꯃꯗꯤ ꯃꯈꯥ ꯇꯥꯅ ꯊꯣꯏꯗꯣꯛꯄ ꯇꯝꯕ ꯍꯥꯏꯕ ꯂꯩꯇꯅ ꯂꯩꯔꯛꯈꯤ꯫ ꯃꯇꯝ ꯈꯔꯒꯤ ꯇꯨꯡꯗ ꯖꯍꯦꯔꯥ ꯀꯧꯕ ꯃꯅꯤꯄꯨꯔꯤ ꯐꯤꯂꯝ ꯑꯃ ꯅꯝꯅꯕꯒꯤ ꯍꯤꯔꯣꯏꯟ ꯀꯨꯝꯅꯕ ꯇꯦꯂꯤꯄꯇꯤꯗꯒꯤ ꯃꯃꯥꯟꯅꯕꯤ ꯑꯃꯅ ꯄꯥꯎ ꯍꯥꯏꯔꯛꯈꯤ꯫ ꯃꯇꯝꯗꯨꯗ ꯊꯣꯏꯗꯣꯛꯅ ꯍꯥꯏꯔꯤꯕ ꯐꯤꯂꯝ ꯑꯁꯤ ꯀꯨꯝꯅꯤꯡꯕꯒꯤ ꯑꯃꯗꯤ ꯄꯥꯝꯖꯕꯒꯤ ꯀꯥ ꯍꯦꯟꯅ ꯏꯈꯧ ꯂꯥꯡꯕꯃꯛ ꯂꯩꯈꯤꯗ꯭ꯔꯕꯁꯨ ꯃꯃꯥꯟꯅꯕꯤ ꯑꯗꯨꯗ ꯍꯣꯏ ꯈꯨꯝꯈꯤꯕꯅꯤ꯫ ꯃꯃꯥꯟꯅꯕꯤ ꯑꯗꯨꯅ ꯃꯥꯡ ꯊꯥꯗꯨꯅ ꯅꯣꯡꯃ ꯑꯌꯨꯛ ꯑꯃ ꯏꯈꯪ ꯈꯪꯍꯧꯗꯅ ꯔꯣꯃꯤꯇꯥꯒꯤ ꯌꯨꯝꯗ ꯐꯤꯂꯝꯗꯨꯒꯤ ꯄ꯭ꯔꯣꯗ꯭ꯌꯨꯁꯔꯒ ꯂꯣꯏꯅꯅ ꯂꯥꯛꯄꯤꯗꯨꯅ ꯃꯁꯛ ꯌꯦꯡꯂꯛꯈꯤ꯫ ꯄ꯭ꯔꯣꯗ꯭ꯌꯨꯁꯔꯁꯨ ꯗꯤꯔꯦꯛꯇꯔꯁꯨ ꯑꯣꯏꯔꯤꯕ ꯆꯥꯟꯗ꯭ꯌꯝ ꯁꯃꯥꯆꯣꯔꯣꯅ ꯔꯣꯃꯤꯇꯥꯕꯨ ꯍꯦꯛ ꯎꯕꯃꯛꯇꯗ ꯃꯍꯥꯛꯅ ꯊꯤꯖꯔꯤꯕ ꯖꯍꯦꯔꯥ ꯁꯥꯒꯗꯕ ꯍꯤꯔꯣꯏꯟ ꯑꯗꯨ ꯀꯨꯝꯕ ꯌꯥꯔꯒꯅꯤ ꯍꯥꯏꯅ ꯈꯟꯈꯤ꯫ ꯃꯇꯨꯡꯗ ꯑꯃꯨꯛ ꯑꯅꯤꯔꯛ ꯎꯅꯗꯨꯅ ꯋꯥꯔꯤ ꯁꯥꯅꯈꯤ, ꯐꯣꯇꯣ ꯂꯧꯗꯨꯅꯁꯨ ꯄꯨꯈꯤ꯫ ꯀꯣꯟꯅꯊꯪꯗ ꯔꯣꯜ ꯑꯗꯨꯒꯤꯗꯃꯛ ꯀꯟꯐꯥꯔꯝ ꯇꯧꯈꯤ꯫ ꯑꯁꯨꯝꯅ ꯏꯍꯥꯟ ꯍꯥꯟꯕ ꯑꯣꯏꯅ ꯐꯤꯂꯝ ꯅꯝꯅꯕꯒꯤ ꯊꯧꯔꯥꯡ ꯂꯥꯡꯂꯛꯈꯤ꯫ ꯏꯍꯥꯟ ꯍꯥꯟꯕ ꯁꯨꯇꯤꯡ ꯆꯠꯄꯗꯨ ꯃꯁꯥꯗ ꯌꯥꯝꯅ ꯂꯩꯇꯥꯗꯕ ꯑꯃꯗꯤ ꯏꯄꯥ ꯄꯥꯈꯠꯄ ꯐꯥꯎꯈꯤ꯫ ꯁꯨꯇꯤꯡ ꯆꯠꯄꯗ ꯊꯦꯡꯅꯔꯤꯕ ꯃꯃꯤꯡ ꯂꯩꯔꯕ ꯑꯥꯔꯇꯤꯁ ꯀꯌꯥ ꯂꯩꯔꯝꯕꯗꯨ ꯎꯕꯗ ꯔꯣꯃꯤꯇꯥ ꯑꯃꯨꯛꯀ ꯍꯦꯟꯅ ꯊꯨꯀꯠꯄ ꯐꯥꯎꯈꯤ꯫ ꯃꯦꯀꯞ ꯃꯦꯟꯅ ꯃꯥꯕꯨ ꯃꯦꯀꯞ ꯇꯧꯕ ꯍꯧꯔꯛꯄꯗꯨꯗ ꯃꯁꯥꯗ ꯆꯣꯡꯈꯤꯕ ꯃꯤꯍꯨꯜ ꯑꯁꯤ ꯑꯉꯛꯄ ꯑꯃꯅꯤ ꯍꯥꯏꯅ ꯐꯣꯡꯗꯣꯔꯛꯈꯤ꯫ ꯅꯨꯃꯤꯠ ꯑꯗꯨꯗ ꯑꯍꯥꯟꯕ ꯍꯧꯕꯒ ꯑꯣꯏꯕꯅ ꯗꯥꯏꯂꯣꯛ ꯌꯥꯎꯗꯕ ꯃꯃꯥꯒꯤ ꯃꯇꯨꯡꯗ ꯂꯦꯞꯂꯒ ꯀꯤꯊꯤ ꯀꯤꯔꯨꯝꯅ ꯂꯣꯠꯄꯒꯤ ꯁꯤꯜ ꯑꯃ ꯍꯥꯟꯅ ꯅꯝꯈꯤ꯫ ꯁꯤꯜ ꯑꯗꯨ ꯑꯃꯤꯔ ꯁꯥꯍꯦꯕꯅ ꯖꯍꯦꯔꯥ ꯃꯃꯥ ꯃꯆꯥꯕꯨ ꯇꯥꯟꯊꯣꯛꯄꯒꯤ ꯁꯤꯜ ꯑꯗꯨꯃꯛꯅꯤ꯫ ꯔꯣꯃꯤꯇꯥꯒꯤ ꯐꯤꯂꯝ ꯅꯝꯕꯒꯤ ꯑꯍꯥꯟꯕ ꯑꯣꯏꯕꯅꯤ꯫ ꯃꯁꯥꯗ ꯄꯥꯈꯠꯆꯕꯗꯨꯅꯤ꯫ ꯏꯇꯤꯟ ꯇꯤꯟꯅꯔꯒ ꯁꯤꯟꯗꯨꯒꯤ ꯑꯀꯤꯕꯗꯨꯒ ꯌꯥꯝꯅ ꯆꯨꯁꯤꯟꯅꯗꯨꯅ
यामना फजबा सिल अमा ओइकी मसिगी मखा तारकपददी यामना सीरियस ओइबा सिन कया मथंग मथंग नमकी रोमिता मसागे नो वा कया nganggande यामना लिंगना खजिक खजिक नोकी नोकी तौदुनो ngangi mahakti machin wa haibadubudi mamit na miyeng na bu hena wa ngangi madumak Zahera saduna film da thoropada yamna susinaki hek yeng madusu mahaki masak asi muslim gi sakta su yamna tai mit lautak tauba naton tumtak tauba ingtak lemtak tauba sina hizam angang halna irama novel Zahera asimak ki sak adu laksin madu thodona sangkhon ki film adu namlingai gi matamda yamna waki anauba oibaga mayam adugu susinadu honabada mayumda sumingsel mamangda leptuna yamna tamjakki yamna kana honaraki yamna singnaba role amaga su oibanina matam ayamada mahang mingsel mamangda lepaga kappa nokpa wa ngang tamjakki adubu release tawrolaba matungdadi miyamna mahakpu Zahera Sabi hana khangnabiki loinana Manipur State Film Festival dasu mahana best actress ki manasu phangki Zahera film asiki matungda mahak anoba film khara gisu assignment phangduna film khara mathang mathang kumlaki Sri Sri Govindaji film production gi RK Kripana direction pi kiba layi ama haiba film sida Romita ge ni subu film oiki film sida su Romita yamna phajana ek tauki Zahera Sabi haiba ama mingsat adu loinana uduna lakibana miyamna su pamnaba film ama oiki matamdu da film ama kumada sel kaya yamna phangbagi haina hangbo wahang amagi paukumda iting ting na Romita na matamdu da mahak film kumbada lupa lising tara kak phangki haina khungki sel yamna phangba phangdabagi watu winaraga film makata na namningbagi wakhal yamna khanki masigi matungda kalimai film production gi laisabi aman haiba film asida amuk assignment phangdana kumlaki masigi mathangdani Romita gi yamna phajaba inau noba role ama oikiba nongju ohing haiba film amukhana heroine kumduna Manipuri film gi masak ama semgalaki asumna digital video film khara da sukumlaki Krishna Lajisu Laipaklei amada mari Aunpot Ningol haiban singba mathang mathang namduna miyamna khudol tawrakhi Romita gi samsama paujel ama oina hausik film tawriba singda thamlakhibadi mamangai de film ama namba haibasi yamna awaba ma oirami nusa yamna sarbasu sadrabasu film namagi khudong chadaba yamna laiki soirabasu handoga sin tawbada sel yamna sangbana yarim khai soidana bo honabada isada tension yamna leina film namki aduba hojiti madugi khudong chaba kaya adumani leitre namningma mukhay namba yarabanina leiriba khudong chaba si lobiraga yamna cheksina phajaba film kaya puthok piyu artist pumnamakna su hena thawai yawbidana Manipur film bu chawkhatnaba kanna hona biyu haiba si marilena punamak singda thamlakli